ꯌꯦꯡꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ ꯑꯍꯥꯟꯕꯗ ꯃꯔꯣꯏ ꯑꯃ ꯇꯥꯟ ꯊꯝꯖꯒꯦ CRPF Camp C36 BN ꯂꯩꯃꯇꯣꯟ ꯊꯥꯡꯕꯨ UJB ꯁ꯭ꯀꯨꯜ ꯀꯥꯡꯄꯣꯛꯄꯤꯗ ꯀꯨꯀꯤ ꯃꯤꯂꯤꯇꯦꯟꯠꯁꯤꯡꯅ CRPFꯇ ꯑꯦꯇꯦꯛ ꯇꯧꯔꯝꯕꯗꯒꯤ CRPF ꯑꯃꯗꯤ ꯁ꯭ꯇꯦꯠ ꯄꯨꯂꯤꯁ ꯀꯝꯕꯥꯏꯟ ꯇꯤꯝꯅ ꯍꯟꯗꯨꯅ ꯄꯥꯎꯈꯨꯝ ꯄꯤꯈ꯭ꯔꯦ ꯍꯥꯏꯔꯤ ꯁꯗꯔ ꯍꯤꯜꯁꯀꯤ ꯊꯥꯡꯕꯨ ꯚꯤꯂꯦꯖꯇ ꯀꯨꯀꯤꯁꯤꯡꯒꯤ ꯅꯣꯡꯃꯩ ꯑꯃꯗꯤ ꯃꯤꯁꯥꯏꯜꯒꯤ ꯐꯦꯛꯇꯔꯤ ꯄꯣꯈꯥꯏꯕꯗ ꯑꯉꯥꯡ ꯑꯅꯤ ꯅꯨꯄꯤ ꯑꯃ ꯌꯥꯎꯅ ꯃꯤꯑꯣꯏ 10 ꯂꯩꯈꯤꯗ꯭ꯔꯦ ꯍꯥꯏꯔꯤ ꯄꯥꯎ ꯑꯁꯤꯃꯛ ꯁꯣꯁꯤꯌꯦꯜ ꯃꯤꯗꯤꯌꯥꯁꯤꯡꯗ ꯁꯔꯀꯨꯂꯦꯠ ꯇꯧꯅꯔꯛꯄꯅ ꯃꯔꯝ ꯑꯣꯏꯔꯒ ꯀꯗꯥꯏ ꯐꯥꯎꯕ ꯆꯨꯝꯕ ꯍꯥꯏꯕꯗꯣ ꯑꯣꯐꯤꯁꯤꯌꯦꯜ ꯑꯣꯏꯕ ꯄꯥꯎ ꯉꯥꯏꯃꯤꯟꯅꯁꯤ ꯐꯨꯝꯂꯧꯗ ꯉꯁꯤ ꯅꯣꯡꯉꯥꯜꯂꯝꯗꯥꯏ ꯀꯨꯀꯤ ꯅꯨꯄꯥ ꯑꯃꯒꯤ ꯑꯁꯤꯕ ꯍꯛꯆꯥꯡ ꯂꯩꯔꯝꯂꯦ ꯍꯥꯏꯔꯤ ꯅꯥꯀꯜ ꯑꯃꯔꯣꯝꯗ ꯀꯨꯀꯤ ꯃꯤꯂꯤꯇꯦꯟꯠꯁꯤꯡꯅ ꯀꯨꯀꯤ ꯗ꯭ꯔꯒ ꯗꯤꯂꯔ ꯑꯃ ꯍꯥꯠꯇꯣꯛꯂꯒ ꯃꯩꯇꯩꯒꯤ ꯖꯒꯥꯗ ꯂꯪꯊꯣꯛꯑꯝꯂꯦ ꯍꯥꯏꯔꯤ ꯃꯥꯔ ꯅꯨꯄꯤ ꯑꯃ ꯁꯦꯡꯗꯣꯛꯍꯟꯈ꯭ꯔꯦ ꯁꯦꯡꯗꯣꯛꯍꯟꯕꯒꯤ ꯃꯔꯝꯗꯤ ꯃꯩꯇꯩꯒꯤ ꯃꯇꯧ ꯑꯐꯕ ꯋꯥꯈꯜꯂꯣꯟ ꯈꯔꯁꯨ ꯇꯝꯁꯤ ꯃꯩꯇꯩꯒꯤ ꯉꯁꯤ ꯊꯧꯅꯥ ꯂꯤꯡꯖꯦꯜ ꯂꯩꯔꯤꯕꯁꯤ ꯃꯃꯥ ꯃꯄꯥ ꯅꯤꯡꯕꯒꯤ ꯑꯌꯥꯝꯕ ꯃꯇꯝꯗ ꯃꯥꯏ ꯄꯥꯛꯂꯤꯕꯅꯤ ꯑꯗꯨꯕꯨ ꯑꯩꯈꯣꯏꯒꯤ ꯐꯨꯔꯨꯞꯁꯤꯡꯗꯤ ꯃꯃꯥ ꯃꯄꯥ ꯐꯨꯕ ꯉꯝꯃꯤ ꯍꯥꯏꯕ ꯏꯟꯗꯦ ꯃꯃꯥ ꯃꯄꯥꯕꯨ ꯀꯩꯁꯨ ꯅꯨꯡꯁꯤꯗꯦ ꯑꯗꯨꯅ ꯌꯥꯝꯅ ꯁꯤꯔꯤꯕꯅꯤ ꯃꯩꯇꯩꯁꯤꯡꯅ ꯃꯃꯥ ꯃꯄꯥꯕꯨ ꯂꯥꯏꯗꯧꯅ ꯂꯥꯠꯂꯤ ꯃꯤꯠꯅ ꯎꯕ ꯂꯥꯏꯗꯤ ꯏꯃꯥ ꯏꯄꯥꯅꯤ ꯍꯥꯏꯗꯨꯅ ꯃꯩꯇꯩꯁꯤꯡꯗꯤ ꯃꯃꯥ ꯃꯄꯥꯗꯁꯨ ꯈꯨꯔꯨꯝꯂꯒ ꯂꯥꯟ ꯆꯠꯂꯤ ꯃꯁꯤ ꯍꯥꯏꯔꯨꯕꯒꯤ ꯅꯨꯄꯤ ꯑꯁꯤ ꯁꯦꯡꯗꯣꯛꯍꯟꯕꯅꯤ ꯍꯥꯏꯔꯤ ꯀꯛꯆꯤꯡꯗ ꯀꯛꯆꯤꯡꯒꯤ ꯃꯤꯑꯣꯏ ꯂꯤꯁꯤꯡ ꯀꯌꯥꯅ ꯁꯔꯨꯛ ꯌꯥꯗꯨꯅ ꯍꯧꯖꯤꯛ ꯔꯦꯂꯤ ꯆꯠꯂꯤ ꯔꯤꯝꯁꯀꯤ ꯑꯋꯥꯡ ꯊꯪꯕꯗ ꯂꯩꯕ MTDC ꯒꯦꯠ ꯃꯅꯥꯛꯇ ꯍꯣꯁꯄꯤꯇꯥꯜ ꯑꯁꯤꯕꯨ ꯉꯥꯛ ꯁꯦꯟꯕꯒꯤ ꯊꯕꯛ ꯇꯧꯔꯤꯕ ꯁꯦꯀ꯭ꯌꯨꯔꯤꯇꯤ ꯄꯔꯁꯣꯅꯦꯜ ꯑꯃꯕꯨ ꯃꯁꯛ ꯈꯪꯗꯕ ꯃꯤꯑꯣꯏ 5ꯅ ꯐꯨꯔꯝꯂꯦ ꯍꯥꯏꯔꯤ ꯊꯧꯗꯣꯛ ꯑꯁꯤ ꯉꯔꯥꯡ ꯅꯨꯃꯤꯗꯥꯡ ꯋꯥꯏꯔꯝ ꯄꯨꯡ 5:30 ꯇꯥꯔꯛꯄ ꯑꯗꯨꯋꯥꯏꯗ ꯊꯣꯛꯈꯤꯕꯅꯤ ꯁꯛꯈꯪꯗꯕꯁꯤꯡꯅ ꯐꯨꯔꯝꯂꯦ ꯍꯥꯏꯔꯤꯕ ꯁꯦꯀ꯭ꯌꯨꯔꯤꯇꯤ ꯑꯗꯨꯒꯤ ꯃꯃꯤꯡ ꯍꯥꯎꯕꯝ ꯄ꯭ꯔꯦꯝꯆꯥꯟ ꯀꯧꯏ ꯊꯧꯗꯣꯛ ꯑꯁꯤꯒ ꯃꯔꯤ ꯂꯩꯅꯅ ꯔꯤꯝꯁ ꯑꯣꯊꯣꯔꯤꯇꯤꯅ ꯀꯟꯗꯦꯝ ꯇꯧꯈꯤꯕꯒ ꯂꯣꯏꯅꯅ ꯂꯝꯐꯦꯟ ꯄꯨꯂꯤꯁ ꯁ꯭ꯇꯦꯁꯟꯗ ꯀꯝꯄ꯭ꯂꯦꯟ ꯑꯃ ꯔꯦꯖꯤꯁꯇꯥꯔ ꯇꯧꯈ꯭ꯔꯦ ꯍꯥꯏꯅ ꯔꯤꯝꯁ ꯃꯦꯗꯤꯌꯥ ꯁꯦꯟꯅ ꯊꯥꯗꯣꯔꯛꯄ ꯆꯦꯔꯣꯜ ꯑꯃꯅ ꯈꯪꯍꯜꯂꯛꯂꯤ ꯀꯨꯀꯤꯅ ꯃꯩꯇꯩ ꯇꯥꯕ ꯃꯐꯝ ꯀꯌꯥꯗ ꯉꯔꯥꯡ ꯅꯨꯃꯤꯗꯥꯡ ꯋꯥꯏꯔꯝꯗꯒꯤ ꯑꯦꯇꯦꯛ ꯇꯧꯕ ꯍꯧꯔꯛꯄꯗꯒꯤ ꯃꯩꯇꯩ ꯈꯨꯟ ꯉꯥꯛꯄꯁꯤꯡꯒ ꯀꯨꯀꯤ ꯃꯤꯂꯤꯇꯦꯟꯠꯁꯤꯡꯒ ꯃꯐꯝ ꯀꯌꯥꯗ ꯌꯥꯝ ꯑꯀꯟꯕ ꯃꯑꯣꯡꯗ ꯅꯣꯡꯃꯩ ꯀꯥꯞꯅꯈ꯭ꯔꯦ ꯑꯗꯨꯒ ꯅꯣꯡꯃꯩ ꯀꯥꯞꯅꯕꯒꯤ ꯊꯧꯗꯣꯛ ꯑꯁꯤꯗ ꯍꯧꯖꯤꯛ ꯐꯥꯎꯕꯒꯤ ꯀꯟꯐꯥꯔꯝ ꯑꯣꯏꯕ ꯄꯥꯎꯗ ꯀꯨꯀꯤꯒꯤ ꯃꯥꯏꯀꯩꯗ ꯍꯧꯖꯤꯛ ꯃꯈꯣꯏꯒꯤ ꯃꯤꯂꯤꯇꯦꯟꯠ 18 ꯁꯤꯔꯦ ꯑꯗꯨꯒ ꯑꯁꯣꯛ ꯑꯄꯟ ꯀꯌꯥ ꯑꯃ ꯌꯥꯎꯔꯦ ꯅꯥꯀꯜ ꯑꯅꯤꯃꯛꯇ ꯌꯥꯝ ꯑꯀꯟꯕ ꯃꯑꯣꯡꯗ ꯅꯣꯡꯃꯩ ꯀꯥꯞꯅꯕꯒ ꯃꯔꯤ ꯂꯩꯅꯅ ꯊꯥꯡꯕꯨ ꯚꯤꯂꯦꯖꯇ ꯕꯣꯝ ꯄꯣꯈꯥꯏꯕꯗꯒꯤ ꯅꯦꯡꯖꯈꯣꯟ ꯀꯧꯕ ꯆꯤꯔꯨ ꯅꯨꯄꯤ ꯀꯨꯀꯤꯗ ꯃꯌꯨꯝ ꯄꯥꯜꯂꯛꯄ ꯃꯤꯑꯣꯏ ꯑꯃ ꯕꯣꯝ ꯄꯣꯈꯥꯏꯕꯗꯒꯤ ꯕꯣꯝꯒꯤ ꯃꯆꯦꯠꯅ ꯄꯥꯟꯗꯨꯅ ꯁꯤꯔꯦ ꯏꯃꯥ ꯏꯕꯦꯟ ꯑꯃꯗꯤ ꯄ꯭ꯔꯖꯥ ꯃꯤꯌꯥꯝꯅ ꯆꯝꯅ ꯔꯦꯂꯤ ꯆꯠꯄ ꯃꯇꯝꯗ ꯌꯥꯝꯂꯕ ꯁ꯭ꯇꯦꯠ ꯐꯣꯔꯁꯁꯤꯡꯅ ꯇꯟꯈꯥꯏꯕ ꯑꯃꯗꯤ ꯀꯩꯀꯩ ꯀꯥꯞꯇꯨꯅ ꯇꯧꯈꯤꯕ ꯃꯑꯣꯡꯁꯤꯡ ꯂꯣꯏꯅꯅ ꯑꯉꯥꯡ ꯃꯆꯥ ꯑꯅꯤꯁꯨ ꯐꯨꯈꯤꯕ ꯊꯧꯗꯣꯛꯀ ꯃꯔꯤ ꯂꯩꯅꯅ ꯀꯩꯁꯥꯝꯄꯥꯠꯇ ꯌꯥꯝꯂꯕ ꯅꯍꯥ ꯃꯆꯥ ꯍꯩꯔꯣꯛꯇꯒꯤ ꯑꯃꯗꯤ ꯑꯇꯣꯞꯄ ꯃꯐꯝ ꯀꯌꯥꯗꯒꯤ ꯂꯥꯛꯇꯨꯅ ꯑꯆꯧꯕ ꯏꯔꯥꯡ ꯑꯃꯁꯨ ꯑꯣꯏꯈ꯭ꯔꯦ ꯖꯤꯔꯤꯗ ꯑꯀꯟꯕ ꯃꯑꯣꯡꯗ ꯅꯣꯡꯃꯩ ꯀꯥꯞꯅꯈꯤꯕꯒꯤ ꯊꯧꯗꯣꯛꯇ ꯀꯨꯀꯤꯒꯤ ꯃꯤꯑꯣꯏ ꯀꯌꯥ ꯑꯃ ꯁꯤꯈ꯭ꯔꯕ ꯃꯇꯨꯡ ꯑꯗꯨꯒ ꯑꯁꯣꯛꯄ ꯃꯤꯑꯣꯏꯁꯤꯡ ꯂꯥꯏꯀꯠꯅꯗꯨꯅ ꯂꯩꯕꯁꯤꯡꯒꯤ ꯃꯔꯛꯇ ꯃꯤꯑꯣꯏ ꯑꯃꯁꯨ ꯍꯦꯟꯖꯤꯜꯂꯛꯄꯗꯒꯤ ꯂꯥꯏꯀꯠꯅꯕ ꯉꯝꯗꯅ ꯁꯤꯔꯦ ꯇꯤꯟꯈꯥꯏ ꯂꯣꯏꯕꯣꯟ ꯑꯦꯔꯤꯌꯥꯗ 10 ꯀꯨꯀꯤꯂꯦꯟ ꯌꯧꯈ꯭ꯔꯦ ꯑꯁꯣꯛ ꯑꯄꯟ ꯀꯌꯥ ꯅꯪꯍꯟꯈ꯭ꯔꯦ ꯃꯁꯤꯡ ꯍꯦꯟꯒꯠꯂꯛꯄ ꯌꯥꯔꯤ